ꯅꯨꯡꯁꯤꯖꯕꯁꯦ ꯂꯣꯟꯅ ꯂꯣꯟꯅ ꯅꯨꯡꯁꯤꯖꯕꯁꯦ ꯆꯣꯡꯂꯛꯈꯤ ꯊꯃꯣꯏꯗ 이훈 ꯑꯃ ꯇꯨꯃꯤꯟ ꯇꯨꯃꯤꯟ ꯌꯦꯡꯖꯕꯁꯦ ꯂꯣꯟꯅ ꯂꯣꯟꯅ ꯅꯨꯡꯁꯤꯖꯕꯁꯦ ꯆꯣꯡꯂꯛꯈꯤ ꯊꯃꯣꯏꯗ 이훈 ꯑꯃ ꯐꯥꯎꯔꯛꯂꯦ ꯈꯪꯍꯧꯗꯅ 이틀 ꯑꯃ ꯐꯥꯎꯔꯛꯂꯦ ꯈꯪꯍꯧꯗꯅ 이틀 ꯑꯃ ꯅꯨꯡꯁꯤꯃꯨꯛꯇ ꯍꯥꯏꯔꯝꯃꯨ ꯑꯩꯁꯦ ꯉꯥꯎꯗꯅ ꯆꯠꯇ꯭ꯔꯤꯉꯩ ꯄꯥꯝꯃꯤ ꯍꯥꯏꯅ ꯐꯣꯡꯂꯝꯃꯨ ꯑꯩꯁꯦ ꯉꯥꯎꯗꯅ ꯆꯠꯇ꯭ꯔꯤꯉꯩ ꯅꯨꯡꯁꯤꯃꯨꯛꯇ ꯍꯥꯏꯔꯝꯃꯨ ꯑꯩꯁꯦ ꯉꯥꯎꯗꯅ ꯆꯠꯇ꯭ꯔꯤꯉꯩ ꯄꯥꯝꯃꯤ ꯍꯥꯏꯅ ꯐꯣꯡꯂꯝꯃꯨ ꯑꯩꯁꯦ ꯉꯥꯎꯗꯅ ꯆꯠꯇ꯭ꯔꯤꯉꯩ ꯅꯪꯁꯨ ꯌꯦꯡꯂꯝꯃꯤ ꯑꯃꯨꯛ ꯍꯟꯅ ꯂꯦꯝꯁꯤꯟꯅꯔꯁꯨ ꯅꯨꯡꯐꯤꯠꯇꯤ ꯇꯧꯔꯝꯃꯤ ꯅꯪꯁꯨ ꯌꯦꯡꯂꯝꯃꯤ ꯑꯃꯨꯛ ꯍꯟꯅ ꯂꯦꯝꯁꯤꯟꯅꯔꯁꯨ ꯅꯨꯡꯐꯤꯠꯇꯤ ꯇꯧꯔꯝꯃꯤ ꯃꯣꯡꯍꯥꯗ꯭ꯔꯕ ꯅꯇꯧꯗꯨꯗꯅꯤ ꯑꯩꯅ ꯆꯥꯛꯆꯔꯤꯕ ꯃꯣꯡꯍꯥꯗ꯭ꯔꯕ ꯅꯇꯧꯗꯨꯗꯅꯤ ꯑꯩꯅ ꯆꯥꯛꯆꯔꯤꯕ ꯃꯤꯠꯀꯨꯞꯇꯅ ꯌꯦꯡꯖꯍꯧꯏ ꯈꯥꯡꯕ ꯌꯥꯗ꯭ꯔꯕ ꯊꯃꯣꯏꯁꯦ 이ꯇꯣꯝꯇ ꯊꯦꯝꯖꯤꯟꯖꯩ ꯈꯥꯡꯕ ꯌꯥꯗ꯭ꯔꯕ ꯊꯃꯣꯏꯁꯦ 이ꯇꯣꯝꯇ ꯊꯦꯝꯖꯤꯟꯖꯩ ꯅꯨꯡꯁꯤꯕ